Hai ma'am, ngꯁꯤꯗꯤ chicken biryani ꯑꯣꯏꯅ ꯇꯧꯔꯦ ꯑꯗꯨꯒ ꯁꯤꯅ ꯀꯩꯅꯣꯅꯦ ꯑꯩꯈꯣꯏ ꯁꯤꯁꯦ ꯏꯁꯥꯅ ꯑꯗꯨꯝ ꯁꯦꯝꯖꯕ ꯌꯥꯏꯀꯣ ꯗꯍꯤꯌꯣ ꯐꯗꯤꯒꯣꯝ ꯃꯣꯔꯣꯛ ꯑꯇꯦꯛꯄ ꯇꯧꯔꯒ ꯆꯥꯕ ꯍꯧꯖꯔꯒꯦ ꯏꯁꯥꯅ ꯇꯧꯔꯤꯅꯦ ꯕꯤꯔꯌꯥꯅꯤ chicken biryani ꯁꯤ ꯏꯁꯥꯅ ꯁꯦꯝꯖꯕꯅꯦ ꯍꯋꯥꯏ ꯕꯗꯥꯝꯁꯨ ꯌꯥꯎꯗꯣꯏꯅꯤꯀꯣ ꯃꯨꯡꯐꯂꯤꯗꯣ ꯑꯗꯨꯒ ꯇꯧꯔꯒ ꯈꯨꯍꯥꯎꯁꯤꯗ ꯐꯨꯟꯒꯦ ꯇꯧꯋꯦ ꯁꯥꯔꯕꯅꯤꯅ ꯏꯁꯤꯡꯗꯤ ꯑꯌꯤꯡꯕ ꯑꯣꯏꯅ ꯇꯧꯔꯦ ꯑꯩꯈꯣꯏꯗꯤ ꯐ꯭ꯔꯦꯁꯇꯣ ꯑꯣꯏꯅ ꯑꯌꯤꯡꯕ ꯑꯗꯨꯝ ꯊꯛꯑꯦ ꯍꯥꯏꯗꯤ ꯌꯥꯝ ꯍꯥꯎꯋꯦ hảo đấy hảo đấy
humaagꯁꯤꯗ ꯃꯌꯥꯝ ꯅꯨꯡꯁꯤꯕꯤꯗꯨꯅ ꯂꯥꯏꯛ ꯁꯕꯁꯀ꯭ꯔꯥꯏꯕ ꯇꯧꯕꯤꯔꯝꯃꯨ ꯁꯤꯌꯥꯔꯁꯨ ꯇꯧꯕꯤꯕ ꯀꯥꯎꯕꯤꯒꯅꯨ ꯕꯥꯏ ꯕꯥꯏ